ꯃꯅꯤꯄꯨꯔ ꯄꯨꯂꯤꯁ ꯍꯧꯖꯤꯛ ꯃꯅꯨꯡꯗ ꯆꯪꯒꯦ ꯍꯥꯏꯕꯗ ꯌꯥꯗ꯭ꯔꯦ꯫ ꯃꯣꯏ ꯀꯩꯅꯣ, ꯑꯥꯔꯃꯤ ꯀꯥꯡꯕꯨꯈꯩꯅ ꯑꯩꯈꯣꯏ ꯃꯅꯤꯄꯨꯔ ꯄꯨꯂꯤꯁ ꯆꯪꯕ ꯌꯥꯗ꯭ꯔꯦ ꯍꯧꯖꯤꯛ꯫ ꯌꯥꯏꯔꯤꯄꯣꯛꯄꯤꯗ ꯀꯟꯅ ꯀꯩꯅꯣ ꯇꯧꯕꯗ ꯍꯧꯖꯤꯛꯇꯨ ꯁꯤ ꯀꯦꯁꯤꯌꯔꯁꯦ ꯁꯤꯒꯤ ꯃꯄꯥꯟꯗ ꯍꯧꯖꯤꯛ ꯈꯥꯝꯍꯟ ꯊꯝꯃꯦ꯫ ꯃꯣꯏ ꯇꯤꯝꯅ ꯆꯪꯍꯟꯕ ꯌꯥꯗ꯭ꯔꯦ ꯃꯅꯤꯄꯨꯔ ꯄꯨꯂꯤꯁꯄꯨ꯫ ꯁꯤ ꯌꯦꯡꯉꯨ ꯇꯨ꯫ ꯇꯨ ꯍꯧꯖꯤꯛ ꯆꯪꯍꯟꯕ ꯌꯥꯗ꯭ꯔꯦ꯫ क्यों रुका है हमको? आपका कमांडर को बुलाओ, आपका कमांडर। बोलो, ओ भाई, आपका कमांडर को बुलाओ। ये देख, ꯁꯤ ꯒꯥꯔꯤ ꯐꯥꯖꯤꯜ ꯂꯩ ꯇꯨ, ꯁꯤ ꯐꯥꯖꯤꯜ ꯂꯩ ꯇꯨ꯫ ꯁꯤ ꯐꯥꯖꯤꯜ ꯂꯩ꯫ ꯁꯤ ꯍꯧꯖꯤꯛ ꯆꯪꯒꯦ ꯍꯥꯏꯕꯗ ꯌꯥꯗ꯭ꯔꯦ ꯑꯩꯈꯣꯏ ꯃꯅꯤꯄꯨꯔ ꯄꯨꯂꯤꯁ꯫ ꯆꯧ, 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 ꯆꯧ꯫ ꯁꯧꯖꯜꯂꯣ, ꯁꯧꯖꯜꯂꯣ, ꯁꯧꯖꯜꯂꯣ꯫ ꯇꯨ ꯃꯅꯤꯄꯨꯔ ꯄꯨꯂꯤꯁꯀꯤ ꯒꯥꯔꯤ ꯆꯪꯉꯦ ꯍꯥꯏꯕꯗ ꯍꯧꯖꯤꯛ ꯌꯥꯗ꯭ꯔꯦꯕ꯫ ꯁꯤ ꯀꯔꯤꯒꯤꯅꯣꯕ? ꯃꯣꯏ ꯊꯤꯡꯖꯤꯜꯂꯤ ꯀꯔꯤꯒꯤꯅꯣꯕ ꯁꯦ? ꯁꯧꯖꯜꯂꯣ, ꯁꯧꯖꯜꯂꯣ, ꯁꯧꯖꯜꯂꯣ꯫ ꯃꯣꯏ ꯒꯥꯔꯤ ꯂꯣꯏ ꯊꯣꯝꯖꯜꯂꯣ꯫ ꯃꯅꯤꯄꯨꯔ ꯄꯨꯂꯤꯁꯀꯤ ꯀꯦꯁꯤꯌꯔ ꯂꯥꯛꯄꯁꯦ ꯍꯧꯖꯤꯛ ꯆꯪꯒꯦ ꯍꯥꯏꯕꯗ ꯑꯝꯇ ꯌꯥꯗ꯭ꯔꯦ꯫ ꯃꯣꯏꯅ ꯊꯤꯡꯖꯤꯟ ꯂꯩꯔꯦꯕ꯫ ꯁꯤ ꯀꯔꯤꯒꯤꯅꯣꯕ ꯁꯦ? ꯁꯤ ꯍꯥꯏꯁꯦ ꯃꯣꯏꯁꯨ ꯁꯤꯅ ꯊꯤꯡꯖꯤꯟ ꯂꯩꯔꯦꯕ ꯇꯨ꯫ ꯁꯤ ꯀꯔꯤꯒꯤꯅꯣꯕ ꯁꯦ? ꯑꯗꯨ ꯐꯣꯇꯣ ꯀꯥꯞꯇꯨꯅ ꯀꯦꯃꯦꯔꯥ ꯀꯥꯞꯇꯨꯅ ꯇꯧ꯫ ꯀꯔꯤꯒꯤꯅꯣꯕ ꯁꯦ ꯃꯣꯏꯅ ꯁꯤ ꯒꯥꯔꯤꯁꯦ ꯈꯥꯝꯖꯤꯟ ꯂꯩꯔꯦꯕ ꯁꯤ ꯅꯥꯀꯟꯗ? ꯁꯥꯏꯠ ꯀꯔꯣ! ꯁꯤ ꯀꯔꯤꯒꯤꯅꯣꯕ ꯁꯦ ꯍꯧꯖꯤꯛꯅꯦꯕ ꯁꯦ? ꯃꯣꯏ ꯃꯩꯇꯩ ꯃꯆꯥꯁꯦ ꯍꯥꯠꯂꯒꯦ ꯍꯥꯏꯔꯕ? ꯁꯥꯏꯠ ꯀꯔꯣ! ꯇꯨ ꯃꯅꯤꯄꯨꯔ ꯄꯨꯂꯤꯁꯀꯤ ꯒꯥꯔꯤ ꯆꯪꯒꯦ ꯍꯥꯏꯕꯗ ꯌꯥꯗ꯭ꯔꯦꯕ꯫ ꯁꯤ ꯀꯔꯤꯒꯤꯅꯣꯕ ꯁꯦ? ꯂꯥꯎ, ꯂꯥꯎ, ꯊꯣꯛꯆꯜꯂꯣ꯫ ꯕꯦꯛ ꯀꯔꯣ! ꯕꯦꯛ ꯀꯔꯣ! ꯁꯥꯏꯠ ꯀꯔꯣ! ꯀꯦꯁꯤꯌꯔ ꯀꯥꯟꯗ ꯆꯠꯂꯣ! ꯀꯔꯤꯒꯤꯅꯣꯕ? ꯃꯔꯝ ꯀꯥꯡꯕꯨ ꯂꯥꯎꯅꯦ, ꯁꯤ ꯏꯟꯊꯣꯛꯁꯤ ꯂꯥꯎꯅꯦ, ꯁꯤ ꯒꯥꯔꯤꯁꯤ ꯏꯟꯊꯣꯛꯁꯦ꯫ ꯅꯣꯏꯗ ꯀꯨꯀꯤꯗ ꯄꯩꯁꯥ ꯀꯌꯥ ꯄꯤꯔꯒꯦ? ꯍꯥ? ꯁꯥꯏꯠ ꯀꯥꯎ! ꯖꯜꯗꯤ ꯁꯥꯏꯠ ꯀꯥꯎ! ꯁꯤ ꯃꯅꯤꯄꯨꯔ ꯄꯨꯂꯤꯁꯀꯤ ꯒꯥꯔꯤꯁꯤ ꯆꯪꯒꯦ ꯍꯥꯏꯕꯗ ꯌꯥꯗ꯭ꯔꯦꯕ꯫ ꯌꯥꯔꯦ, ꯌꯥꯔꯦ, ꯌꯥꯔꯦ꯫ ꯐꯥꯒꯤ ꯍꯥꯏꯕꯅꯤꯗ꯫ ꯐꯥꯒꯤ ꯍꯥꯏꯕꯅꯤꯗ꯫ ꯍꯧꯖꯤꯛꯇ ꯌꯧꯔꯛꯄꯅꯦꯕ꯫ ꯊꯧꯖꯤꯜꯂꯨ, ꯊꯧꯖꯤꯜꯂꯨ꯫ ꯊꯧꯖꯤꯜꯂꯨ, ꯊꯧꯖꯤꯜꯂꯨ꯫ ꯊꯧꯖꯤꯜꯂꯨ꯫ ꯃꯣꯏꯅ ꯀꯥꯞꯅꯕ ꯆꯪꯒꯦ ꯂꯩꯇ꯭ꯔ ꯃꯣꯏ ꯁꯤ ꯇꯧꯔꯤꯁꯦ ꯀꯔꯤꯅꯣ ꯍꯥꯏꯕꯅꯤꯗ꯫ ꯇꯨ, ꯃꯣꯏꯅ ꯑꯃꯨꯛ ꯅꯝꯁꯤꯜꯂꯒ ꯃꯤ ꯀꯩꯅꯣ ꯇꯧꯈ꯭ꯔꯦ꯫ ꯑꯗꯨ ꯇꯧꯅꯣꯕ꯫ ꯑꯗꯨ ꯇꯧꯅꯣꯕꯅꯦ꯫ ꯇꯨ, ꯍꯧꯖꯤꯛꯁꯦ ꯌꯦꯡꯉꯨ ꯇꯨ꯫ ꯃꯣꯏ ꯃꯌꯥꯡ ꯃꯆꯥ ꯍꯣꯏꯒ ꯇꯧꯔꯤꯁꯦ ꯀꯔꯤꯅꯣ? ꯊꯣꯛꯂꯛꯑꯣ! ꯀꯔꯤꯒꯤꯅꯣ ꯁꯦ? ꯁꯤ ꯌꯦꯡꯉꯨ ꯇꯨ, ꯏꯟꯖꯟꯅꯩꯁꯦ ꯌꯦꯡꯉꯨꯁꯦ꯫ ꯂꯝꯒꯥꯏꯅꯩꯁꯦ꯫ ꯁꯤ ꯀꯔꯤꯅꯣꯕ? ꯃꯣꯏ ꯀꯦꯁꯣ ꯂꯩꯈꯣꯝꯗ ꯂꯩꯁꯦ꯫ ꯆꯠꯂꯣ, ꯆꯠꯂꯣ, ꯆꯠꯂꯣ! ꯍꯣꯏ! ꯆꯠꯂꯣ, ꯆꯠꯂꯣ! ꯖꯥꯎ, ꯖꯥꯎ! ꯆꯠꯂꯣ! ꯁꯤ ꯁꯣꯒꯤ ꯅꯠꯇꯦ! ꯆꯥꯛꯊꯨꯔꯥ! ꯐꯥꯒꯤ ꯍꯥꯏꯕꯅꯤꯗ꯫ ꯑꯊꯨ ꯃꯣꯏꯅ ꯀꯔꯤꯅꯣ ꯍꯥꯏꯕꯅꯤꯗ꯫ ꯆꯪꯕꯤꯔꯣ, ꯆꯪꯕꯤꯔꯣ꯫ ꯃꯣꯏ ꯑꯩꯈꯣꯏꯒ ꯅꯝꯈꯥꯏꯅꯔꯦ꯫ ꯒꯥꯔꯤ ꯊꯣꯛꯂꯦ ꯍꯧꯖꯤꯛ ꯃꯣꯏꯒꯤ꯫ ꯊꯧꯖꯤꯜꯂꯣ, ꯊꯧꯖꯤꯜꯂꯣ, ꯊꯧꯖꯤꯜꯂꯣ! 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 ꯆꯥꯛꯊꯨꯖꯥ! ꯃꯌꯥꯡ ꯃꯆꯥ ꯂꯣꯏ ꯍꯥꯠꯀꯅꯤꯀꯣ! ꯖꯧ, ꯖꯧ, ꯖꯧ! ꯆꯪꯉꯣ, ꯆꯪꯉꯣ, ꯁꯤ ꯁꯥꯏꯠ ꯇꯧꯔꯣ꯫ ꯕ꯭ꯂꯦꯛ ꯀꯦꯞꯅꯦ ꯀꯩꯅꯣ꯫ ꯁꯤ ꯁꯥꯏꯠ ꯇꯧꯔꯣ꯫ ꯑꯩꯈꯣꯏ ꯃꯅꯤꯄꯨꯔ ꯄꯨꯂꯤꯁꯀꯤ ꯀꯦꯁꯨꯋꯥꯈꯩ ꯆꯪꯍꯟꯈꯔꯦ꯫ ꯌꯥꯝꯂꯕ ꯏꯃꯥ ꯏꯕꯦꯜꯁꯤꯡ ꯈꯣꯝꯒꯠꯇꯨꯅ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯒ ꯑꯩꯈꯣꯏ ꯄ꯭ꯔꯖꯥꯁꯤꯡ ꯉꯥꯛ ꯁꯦꯟꯅꯕ ꯆꯪꯍꯟꯈ꯭ꯔꯦ ꯍꯧꯖꯤꯛ꯫ ꯑꯗꯨ ꯇꯧꯕ ꯑꯩꯈꯣꯏ ꯌꯥꯎꯅ ꯑꯩꯈꯣꯏꯒꯤ ꯀꯥꯡꯕꯨꯅ ꯑꯩꯈꯣꯏꯒꯤ ꯂꯝꯕꯤ ꯈꯥꯛꯆꯤꯟꯗꯨꯅ ꯊꯝꯕꯗꯒꯤ ꯍꯥꯏꯔꯤꯕ ꯃꯐꯝ ꯑꯗꯨꯗ ꯍꯧꯖꯤꯛ ꯍꯧꯖꯤꯛ ꯁꯤꯅꯤ ꯍꯧꯖꯤꯛ꯫ ꯏꯃꯥ ꯏꯕꯦꯟ ꯀꯌꯥꯁꯨ ꯍꯧꯖꯤꯛ ꯂꯥꯛꯄꯤꯔꯣ꯫ ꯁꯣꯝ ꯁꯥꯏꯠꯇ ꯄ꯭ꯔꯣꯕ꯭ꯂꯦꯝ ꯑꯆꯧꯕ ꯑꯃ ꯑꯣꯏꯅꯔꯦ ꯍꯧꯖꯤꯛ꯫ ꯌꯥꯔꯒꯗꯤ ꯌꯥꯏꯔꯤꯄꯣꯛꯄꯤꯗꯅꯦ, ꯂꯝꯂꯥꯏ ꯀꯦꯟꯗ꯭ꯔꯒꯤ ꯃꯅꯨꯡꯗ ꯌꯥꯏꯔꯤꯄꯣꯛꯄꯤ ꯁꯅꯥꯁꯥꯕꯤꯗ ꯍꯧꯖꯤꯛ ꯀꯟꯅ ꯇꯧꯔꯤ꯫ ꯊꯣꯛꯍꯜꯂꯦ ꯍꯧꯖꯤꯛ ꯃꯣꯏꯒꯤ ꯀꯩꯅꯣ ꯂꯩꯕꯒꯤ, ꯃꯣꯏ ꯅꯣꯡꯃꯩ ꯀꯥꯞꯇꯕꯤꯗ꯫ ꯅꯣꯏ ꯆꯥꯛꯊꯨꯖꯥ, ꯅꯣꯏ ꯍꯧꯖꯤꯛꯄꯨ ꯂꯥꯛꯄꯗ ꯅꯣꯡꯃꯩ ꯃꯔꯨ ꯀꯌꯥ ꯀꯥꯞꯄꯒꯦ? ꯃꯣꯏ ꯂꯣꯏ ꯍꯜꯍꯟꯈ꯭ꯔꯦ꯫ ꯑꯩꯈꯣꯏ ꯃꯅꯤꯄꯨꯔ ꯄꯨꯂꯤꯁꯀꯤ ꯀꯦꯁ ꯀꯌꯥ ꯆꯪꯍꯟꯈ꯭ꯔꯦ ꯍꯧꯖꯤꯛ꯫ ꯁꯤꯅꯤ ꯍꯧꯖꯤꯛꯀꯤ ꯑꯣꯏꯕ ꯐꯤꯕꯝ꯫